पोती लोई फारे लेंगोई लमनिना आई ꯌꯨꯝꯗꯒꯤꯅ ꯇꯣꯔꯦꯟ ꯃꯊꯛꯄꯣꯛꯁꯦ ꯑꯗꯨꯛꯀꯤ ꯃꯇꯤꯛ ꯅꯛꯑꯦꯕꯀꯣ ꯅꯛꯄꯁꯦ ꯉꯁꯤꯗꯤ ꯁꯨꯝ ꯀꯣꯏꯊꯣꯛꯎꯕ ꯍꯥꯏꯇꯥꯔꯦ ꯊꯥ 4-5ꯒꯤ ꯃꯇꯨꯡꯗ ꯍꯥꯏꯇꯥꯔꯦ ꯑꯁꯨꯛ ꯅꯛꯈ꯭ꯔꯕꯁꯦ ꯀꯣꯏꯕꯁꯦ ꯑꯩꯒꯤ ꯊꯕꯛ ꯆꯤꯟꯕꯅ ꯃꯔꯝ ꯑꯣꯏꯗꯨꯅ ꯍꯥꯏꯇꯥꯔꯦꯀꯣ ꯑꯗꯨꯒꯗꯤ ꯌꯥꯝ ꯊꯤꯅ ꯁꯦꯟꯁ ꯑꯃꯈꯛ ꯎꯕ ꯐꯪꯉꯝꯃꯦ ꯍꯥꯏꯇꯥꯔꯦ ꯍꯥꯟꯅꯗꯤ ꯑꯩꯈꯣꯏꯒꯤ ꯐꯠꯇ ꯍꯥꯎꯊꯤ ꯑꯃꯣꯠ ꯑꯀꯥꯏ ꯌꯥꯝꯅ ꯄꯩꯁꯜꯂꯒ ꯂꯪꯊꯣꯛꯄꯅꯦꯕ ꯑꯗꯨ ꯉꯁꯤꯗꯤ ꯒ꯭ꯔꯤꯟ ꯔꯤꯚꯣꯂꯨꯁꯟ ꯍꯥꯏꯇꯥꯔꯦꯀꯣ ꯍꯤꯡꯒꯣꯜ ꯁꯝꯕꯜ ꯀꯣꯏꯗꯅ ꯇꯧꯔꯝꯕꯁꯦ ꯑꯁꯤꯒꯤ ꯃꯇꯤꯛ ꯌꯥꯝ ꯅꯨꯡꯉꯥꯏꯕ ꯑꯃꯗꯤ ꯄꯣꯛꯑꯦ ꯍꯥꯏꯇꯥꯔꯦ ꯎꯔꯨꯕ ꯃꯇꯝꯗ ꯁꯤꯌꯥ ꯅꯣꯏ ꯍꯤꯡꯒꯣꯜ ꯌꯥꯎꯗ꯭ꯔꯣ ꯁꯤꯕꯣ ꯌꯥꯝ ꯐꯖꯔꯦ ꯌꯥꯝ ꯐꯖꯔꯦ ꯑꯩꯒꯤ ꯈꯨꯜ ꯂꯩꯀꯥꯏꯁꯤꯒꯤ ꯌꯥꯝ ꯅꯨꯡꯁꯤꯖꯕ ꯑꯃꯅ ꯂꯩꯔꯤꯕ ꯃꯤꯄꯨꯝ ꯈꯨꯗꯤꯡꯃꯛ ꯑꯃꯒ ꯑꯃꯒ ꯇꯥꯊꯣꯛ ꯇꯥꯁꯤꯟ ꯇꯧꯗꯨꯅ ꯅꯨꯡꯉꯥꯏ ꯌꯥꯏꯐꯅ ꯂꯩꯃꯤꯟꯅꯕ ꯑꯃꯗꯤ ꯐꯥꯒꯤ ꯖꯣꯒꯥꯏ ꯇꯧꯗꯨꯅ ꯍꯔꯥꯎ ꯇꯌꯥꯝꯅ ꯂꯩꯕ ꯃꯁꯤꯒꯤꯗꯃꯛꯇ ꯌꯥꯝꯅ ꯅꯨꯡꯉꯥꯏꯕ ꯑꯃꯗꯤ ꯐꯤꯜ ꯇꯧꯋꯦ ꯍꯥꯏꯇꯥꯔꯦꯀꯣ ꯌꯥꯝ ꯅꯨꯡꯉꯥꯏꯌꯦ ꯄꯨꯟꯁꯤ ꯅꯨꯡꯁꯥꯡꯅ ꯄꯨꯝꯅꯃꯛ ꯂꯩꯃꯤꯟꯅꯁꯦ ꯑꯅꯥ ꯑꯌꯦꯛ ꯌꯥꯎꯗꯅ ꯂꯝꯗꯝ ꯑꯁꯤꯒꯤ ꯑꯣꯏꯕ ꯏꯁꯣꯔꯅꯁꯨ ꯊꯧꯖꯥꯟꯕꯤꯕ ꯑꯣꯏꯁꯅꯨ ꯁꯤꯒꯤ ꯃꯐꯝꯁꯦ ꯑꯁ ꯌꯥꯝ ꯊꯤꯅ ꯁꯣꯡꯗꯅ ꯍꯦꯛꯇ ꯐꯠꯇ ꯍꯥꯎꯊꯤꯅ ꯃꯌꯥꯝ ꯂꯪꯖꯟꯗꯅ ꯏꯁꯤꯡ ꯏꯆꯥꯎ ꯂꯥꯛꯄ ꯃꯇꯝꯗ ꯎꯆꯤꯅ ꯀꯩꯅ ꯍꯨꯠꯂꯒ ꯌꯥꯝꯅ ꯑꯩꯈꯣꯏꯒꯤ ꯇꯨꯝꯐꯝ ꯆꯥꯐꯝ ꯈꯪꯗꯕ ꯍꯥꯏꯇꯥꯔꯦ ꯏꯁꯤꯡ ꯇꯣꯔꯦꯟ ꯀꯥꯏꯔꯛꯀꯗ꯭ꯔꯥ ꯍꯥꯏꯕꯒꯤ ꯆꯤꯡꯅꯕꯗꯣ ꯉꯁꯤꯗꯤ ꯑꯗꯨꯛꯀꯤ ꯃꯇꯤꯛ ꯇꯔꯨ ꯇꯅꯥꯟꯕ ꯍꯥꯏꯇꯥꯔꯦ ꯎꯆꯤꯁꯨ ꯂꯩꯔꯔꯣꯏ ꯁꯤꯒꯤ ꯁꯨꯃꯥꯏꯅ ꯀꯣꯏꯕ ꯇꯥꯔꯒꯗꯤꯀꯣ ꯌꯥꯝ ꯅꯨꯡꯉꯥꯏꯕ ꯑꯃꯗꯤ ꯑꯣꯏꯔꯦ ꯍꯥꯏꯇꯥꯔꯦ ꯑꯐꯕ ꯈꯣꯡꯊꯥꯡ ꯑꯃꯅꯤ ꯁꯤꯁꯦ ꯑꯁꯨꯛ ꯅꯛꯈ꯭ꯔꯕꯁꯦ ꯑꯩꯈꯣꯏꯒꯤ ꯊꯥ 4-5ꯁꯦ ꯀꯥꯈꯠꯇꯕꯅꯤ ꯑꯗꯣ ꯉꯁꯤ ꯀꯥꯈꯠꯂꯨꯕꯗꯗꯤ ꯑꯗꯨꯛꯀꯤ ꯃꯇꯤꯛ ꯐꯖꯔꯝꯃꯦ ꯁꯤꯅ ꯌꯥꯝ ꯀꯥꯟꯅꯔꯤꯁꯦ ꯑꯩꯈꯣꯏꯒꯤ ꯑꯃꯣꯠ ꯑꯀꯥꯏ ꯂꯩꯍꯟꯗ꯭ꯔꯦ ꯁꯤ ꯑꯃꯣꯠ ꯑꯀꯥꯏ ꯂꯣꯏ ꯐꯔꯦ ꯁꯤꯗꯤ ꯌꯥꯝ ꯐꯔꯦ ꯇꯣꯔꯦꯟ ꯃꯊꯛꯁꯦꯀꯣ ꯍꯤꯡꯒꯣꯜ ꯂꯩꯅꯗꯕꯅꯤꯅ ꯁꯤꯁꯨ ꯌꯥꯝ ꯐꯖꯕ ꯑꯗ ꯍꯥꯔꯗꯤ ꯍꯥꯞꯄꯤꯔꯅꯨ ꯍꯥꯔ ꯌꯥꯎꯗꯕꯤꯗ ꯍꯥꯏꯇꯥꯔꯦ ꯁꯤ ꯍꯤꯡꯒꯣꯜ ꯀꯣꯏꯕꯒꯤ ꯀꯃꯦꯟ ꯑꯝꯇꯪ ꯊꯥꯖꯤꯜꯂꯨꯗꯅ ꯀꯩꯀꯩ ꯍꯥꯏꯅꯤꯡꯕ ꯌꯥꯝ ꯐꯕ꯭ꯔꯥ ꯁꯤꯕꯣ ꯌꯥꯝ ꯐꯔꯦ ꯌꯥꯝꯁꯨ ꯍꯥꯎꯔꯦ ꯌꯥꯝ ꯐꯔꯦ ꯃꯈꯥꯗꯁꯨ ꯌꯥꯝ ꯀꯣꯏꯔꯦ ꯍꯤꯡꯒꯣꯜꯁꯦ ꯁꯤꯅ ꯏꯝꯐꯥꯜ ꯇꯨꯔꯦꯟ ꯁꯤꯗꯩ ꯆꯠꯈ꯭ꯔꯒꯅ ꯍꯥꯎꯔꯕꯤ ꯆꯠꯆꯤꯡ ꯂꯤꯂꯣꯡ ꯑꯗꯒꯤ ꯁꯣꯝ ꯅꯥꯀꯟꯗ ꯕꯤꯛꯁꯟ ꯗ꯭ꯔꯣꯟꯗꯤ ꯅꯝꯗꯔꯝꯅꯤꯀꯣ ꯕꯤꯛꯁꯟꯁꯦ ꯍꯦꯂꯤꯀꯣꯞꯇꯔꯗ ꯌꯥꯝ ꯐꯔꯦ ꯃꯁꯤ ꯐꯠꯇ ꯍꯥꯎꯊꯤ ꯑꯝꯇ ꯂꯩꯍꯟꯗ꯭ꯔꯦ ꯍꯛꯆꯥꯡ ꯁꯥꯖꯦꯜ ꯑꯣꯏꯅ ꯕꯤꯛꯁꯟ ꯁꯣꯝꯗ ꯑꯝꯇ ꯌꯦꯡꯉꯨꯅꯦ ꯅꯪꯕ